ꯑꯩꯈꯣꯏꯒꯤ ꯌꯨꯝ ꯑꯣꯏꯔꯤꯕ ꯑꯔꯊ ꯄ꯭ꯔꯤꯊꯤꯕꯤ ꯑꯁꯤ ꯂꯝ ꯀꯌꯥꯗ ꯈꯝꯊꯦꯡꯅ ꯆꯥꯎꯈꯠꯂꯦ ꯈꯪꯂꯦ ꯍꯩꯔꯦ ꯍꯥꯏꯅ ꯑꯩꯈꯣꯏꯅ ꯈꯜꯂꯤ꯫ ꯑꯗꯨꯕꯨ ꯀꯨꯞꯊꯅ ꯌꯦꯡꯂꯨꯔꯒꯗꯤ ꯃꯁꯤ ꯂꯥꯟꯗꯧꯔꯤꯕꯅꯤ꯫ ꯁ꯭ꯄꯦꯁꯇꯒꯤ ꯍꯧꯔꯒ ꯃꯥꯂꯦꯝ ꯑꯁꯤꯗ ꯂꯩꯔꯤꯕ ꯃꯐꯝ ꯀꯌꯥ ꯆꯥꯎꯈꯠꯂꯦ ꯍꯥꯏꯔꯤꯕ ꯉꯁꯤꯒꯤ ꯃꯇꯝ ꯑꯁꯤꯗꯁꯨ ꯃꯐꯝꯁꯤꯡ ꯑꯗꯨꯗ ꯀꯔꯝꯕ ꯁꯤꯚꯤꯂꯥꯏꯖꯦꯁꯟꯁꯤꯡ ꯅꯠꯇ꯭ꯔꯒ ꯀꯔꯝꯕ ꯃꯈꯜꯒꯤ ꯖꯤꯕꯁꯤꯡ ꯂꯩꯔꯝꯒꯅꯤ ꯍꯥꯏꯕꯁꯤ ꯃꯄꯨꯡ ꯐꯥꯅ ꯈꯪꯕ ꯉꯝꯗꯅ ꯂꯩꯔꯤ꯫ ꯁꯃꯨꯗ꯭ꯔꯒꯤ ꯂꯨꯔꯕ ꯏꯔꯣꯜꯅꯨꯡꯗ ꯀꯔꯤ ꯂꯩꯔꯝꯅꯤ ꯑꯃꯗꯤ ꯁꯣꯔ ꯖꯒꯠ ꯑꯁꯤꯗꯅ ꯀꯔꯤꯃꯛꯇꯤ ꯂꯣꯠꯇꯨꯅ ꯂꯩꯔꯤꯕꯅꯣ ꯍꯥꯏꯕꯒꯤ ꯃꯇꯥꯡꯗꯁꯨ ꯉꯁꯤꯒꯤ ꯁꯥꯏꯟꯁꯅ ꯑꯄꯤꯛꯄ ꯄꯔꯁꯦꯟꯠ ꯈꯔꯗꯅꯤ ꯈꯪꯕ ꯉꯝꯂꯤꯕ ꯑꯁꯤ꯫ ꯂꯦꯝꯍꯧꯔꯤꯕꯁꯤꯡ ꯑꯁꯤꯅ ꯑꯉꯛꯄ ꯑꯣꯏꯗꯨꯅ ꯂꯩꯔꯤꯕꯅꯤ꯫ ꯑꯗꯨꯕꯨ ꯕꯤꯒ꯭ꯌꯥꯟꯒꯤ ꯂꯝꯗ ꯃꯤꯑꯣꯏꯕ ꯅꯣꯡꯃ ꯅꯣꯡꯃꯒꯤ ꯆꯥꯎꯈꯠꯂꯛꯂꯤ ꯍꯥꯏꯕꯁꯤꯗꯤ ꯑꯆꯨꯝꯕꯅꯤ꯫ ꯑꯗꯨꯅ ꯉꯁꯤ ꯑꯉꯛꯄ ꯑꯣꯏꯗꯨꯅ ꯂꯩꯔꯤꯕ ꯃꯐꯝꯁꯤꯡ ꯑꯁꯤ ꯐ꯭ꯌꯨꯆꯔꯗ ꯂꯃꯥꯏ ꯐꯣꯡꯂꯛꯄ ꯑꯣꯏꯊꯣꯛꯂꯤꯕꯅꯤ꯫ ꯑꯗꯨꯅ ꯚꯤꯗꯤꯑꯣ ꯑꯁꯤꯗ ꯃꯤꯑꯣꯏꯕ ꯑꯩꯈꯣꯏꯅ ꯈꯪꯕ ꯉꯝꯗꯅ ꯂꯩꯔꯤꯕ ꯃꯐꯝ ꯑꯃ, ꯃꯁꯤꯗ ꯉꯁꯤꯁꯨ ꯆꯥꯎꯔꯕ ꯂꯤꯟ ꯀꯌꯥꯅ ꯂꯣꯠꯇꯨꯅ ꯂꯩꯔꯤ ꯑꯃꯗꯤ ꯑꯃꯨꯛ ꯐꯥꯎꯕ ꯎꯗ꯭ꯔꯤ ꯈꯪꯗ꯭ꯔꯤꯕ ꯖꯤꯕ ꯀꯌꯥꯅ ꯃꯐꯝ ꯑꯁꯤꯗ ꯀꯣꯏꯅ ꯆꯠꯇꯨꯅ ꯂꯩꯔꯤ꯫ ꯑꯗꯨꯒ ꯃꯐꯝ ꯑꯁꯤ ꯄꯨꯛꯅꯤꯡ ꯍꯨꯅ ꯐꯖꯩ꯫ ꯐꯖꯔꯤꯁꯤꯒꯤ ꯃꯊꯛꯇ ꯃꯐꯝ ꯑꯁꯤ ꯌꯥꯝꯅ ꯇꯝꯊꯤꯕ ꯉꯁꯤꯁꯨ ꯃꯤꯅ ꯄꯥꯛ ꯆꯪꯕ ꯉꯝꯗꯅ ꯂꯩꯔꯤ꯫ ꯃꯐꯝ ꯑꯗꯨꯗꯤ ꯑꯦꯃꯥꯖꯣꯟ ꯔꯦꯟ ꯐꯣꯔꯦꯁꯠꯅꯤ꯫ ꯚꯤꯗꯤꯑꯣ ꯑꯁꯤꯗ ꯑꯦꯃꯥꯖꯣꯟꯒꯤ ꯃꯥꯏꯟ ꯕ꯭ꯂꯣꯋꯤꯡ ꯑꯣꯏꯒꯗꯧꯕ ꯑꯔꯣꯠꯄꯁꯤꯡ ꯈꯪꯗꯣꯛꯃꯤꯟꯅꯁꯤ ꯑꯃꯗꯤ ꯚꯤꯗꯤꯑꯣꯒꯤ ꯑꯔꯣꯏꯕ ꯁꯔꯨꯛꯇ ꯎꯃꯪ ꯑꯁꯤꯒꯤ ꯐꯦꯛꯁ ꯈꯔ ꯑꯩꯈꯣꯏ ꯄꯨꯟꯅ ꯈꯪꯃꯤꯟꯅꯁꯤ꯫ ꯑꯗꯨꯅ ꯚꯤꯗꯤꯑꯣ ꯂꯣꯏꯐꯥꯎ ꯌꯦꯡꯕꯤꯌꯨ ꯑꯃꯗꯤ ꯑꯗꯣꯝꯒꯤ ꯃꯣꯠꯁꯤꯡ ꯀꯃꯦꯟꯠꯇ ꯊꯝꯕꯤꯔꯝꯃꯨ꯫ ꯑꯦꯃꯥꯖꯣꯟ ꯔꯦꯟ ꯐꯣꯔꯦꯁꯠ ꯑꯁꯤ ꯃꯥꯂꯦꯝꯒꯤ ꯈ꯭ꯋꯥꯏꯗꯒꯤ ꯆꯥꯎꯕ ꯐꯣꯔꯦꯁꯠꯅꯤ꯫ ꯐꯣꯔꯦꯁꯠ ꯑꯁꯤꯒꯤ ꯄꯥꯛ ꯆꯥꯎꯕ ꯑꯁꯤꯅ 6.5 ꯃꯤꯂꯤꯌꯟ ꯁ꯭ꯀ꯭ꯋꯥꯔ ꯀꯤꯂꯣꯃꯤꯇꯔꯅꯤ꯫ ꯐꯣꯔꯦꯁꯠ ꯑꯁꯤ ꯑꯗꯨꯛꯀꯤ ꯃꯇꯤꯛ ꯆꯥꯎꯏ꯫ ꯃꯁꯤꯗ ꯄꯥꯀꯤꯁꯇꯥꯟ ꯀꯟꯇ꯭ꯔꯤ ꯑꯁꯤꯒꯨꯝꯕ 8 ꯑꯗꯨꯒ ꯏꯟꯗꯤꯌꯥꯒꯨꯝꯕ 2 ꯑꯃꯗꯤ ꯀꯇꯔꯒꯨꯝꯕ 188ꯀꯤ ꯆꯥꯎꯕꯒꯤ ꯁꯥꯏꯖ ꯑꯗꯨꯒ ꯃꯥꯟꯅꯔꯤꯕꯅꯤ꯫ ꯄ꯭ꯔꯤꯊꯤꯕꯤ ꯑꯁꯤꯗꯗꯤ ꯍꯤꯡꯅꯕꯒꯤꯗꯃꯛ ꯃꯤꯑꯣꯏꯕꯅ ꯑꯣꯛꯁꯤꯖꯦꯟ ꯗꯔꯀꯥꯔ ꯑꯣꯏ꯫ ꯑꯦꯃꯥꯖꯣꯟ ꯔꯦꯟ ꯐꯣꯔꯦꯁꯠ ꯑꯁꯤꯅ ꯑꯦꯠꯃꯣꯁꯐꯤꯌꯔꯗꯒꯤ ꯀꯥꯔꯕꯣꯟ ꯗꯥꯏꯑꯣꯛꯁꯥꯏꯗꯁꯤꯡ ꯁꯨꯞꯁꯤꯟꯕ ꯑꯃꯗꯤ ꯑꯣꯛꯁꯤꯖꯦꯟ ꯊꯥꯗꯣꯛꯄ ꯍꯥꯏꯔꯤꯕ ꯄ꯭ꯔꯣꯁꯦꯁ ꯑꯁꯤꯗ ꯌꯥꯝ ꯆꯥꯎꯅ ꯇꯦꯡꯕꯥꯡꯗꯨꯅ ꯂꯥꯛꯂꯤ꯫ ꯑꯩꯈꯣꯏꯅ ꯍꯧꯖꯤꯛ ꯍꯣꯜꯂꯤꯕ ꯑꯣꯛꯁꯤꯖꯦꯟꯒꯤ ꯁꯔꯨꯛ ꯈꯔꯗꯤ ꯑꯦꯃꯥꯖꯣꯟꯗꯒꯤꯅꯤ ꯍꯥꯏꯕꯗ ꯂꯥꯜꯂꯣꯏ꯫ ꯐꯣꯔꯦꯁꯠ ꯑꯁꯤ ꯑꯗꯨꯛꯀꯤ ꯃꯇꯤꯛ ꯆꯥꯎꯏ꯫ ꯀꯔꯤꯒꯨꯝꯕ ꯅꯪꯅ ꯐꯣꯔꯦꯁꯠ ꯑꯁꯤꯒꯤ ꯃꯁꯥ ꯄꯨꯝꯕꯗ ꯀꯣꯏꯅ ꯆꯠꯄ ꯇꯥꯔꯒꯗꯤ ꯆꯥꯎꯔꯥꯛꯅ 860 ꯗꯦꯖꯃꯨꯛ ꯆꯪꯒꯅꯤ꯫ ꯃꯥꯔꯆ ꯊꯥ ꯑꯁꯤ IPL ꯁꯤꯖꯟꯅꯤ꯫ ꯃꯁꯤꯗ ꯕꯦꯡꯒꯂꯤ ꯑꯦꯛꯇ꯭ꯔꯦꯁ ꯃꯙꯨꯃꯇꯤ ꯁꯔꯀꯥꯔꯅ ꯔꯤꯄ꯭ꯔꯖꯦꯟꯠ ꯇꯧꯕ ꯏꯟꯗꯤꯌꯥꯒꯤ ꯈ꯭ꯋꯥꯏ ꯇ꯭ꯔꯁꯇꯦꯗ ꯑꯣꯏꯕ ꯄ꯭ꯂꯦꯠꯐꯣꯔꯝ ꯃꯣꯁ ꯄ꯭ꯂꯦ ꯑꯁꯤꯒꯤ ꯃꯇꯥꯡꯗ ꯃꯌꯥꯝꯗ ꯈꯪꯍꯟꯖꯔꯝꯒꯦ꯫ ꯀ꯭ꯔꯤꯀꯦꯠ, ꯐꯨꯠꯕꯣꯜ ꯑꯃꯗꯤ ꯂꯥꯏꯚ ꯃꯦꯆꯁꯤꯡ ꯌꯦꯡꯅꯕꯒꯤꯗꯃꯛ ꯃꯣꯁ ꯄ꯭ꯂꯦ ꯑꯦꯞ ꯑꯁꯤ ꯗꯥꯎꯟꯂꯣꯗ ꯇꯧꯕꯤꯌꯨ ꯑꯃꯗꯤ ꯑꯦꯞ ꯑꯁꯤ ꯗꯥꯎꯟꯂꯣꯗ ꯇꯧꯕꯗ 500 ꯕꯣꯅꯁ ꯄꯤꯔꯤꯕ ꯑꯁꯤꯁꯨ ꯀ꯭ꯂꯦꯝ ꯇꯧꯕꯤꯌꯨ꯫ ꯑꯦꯞ ꯑꯁꯤꯗ ꯃꯈꯜ ꯃꯈꯥ ꯀꯌꯥꯒꯤ ꯒꯦꯝꯁꯤꯡ ꯌꯥꯎꯔꯤ, ꯈꯨꯗꯝ ꯑꯣꯏꯅ ꯑꯦꯚꯤꯌꯦꯇꯔ ꯁ꯭ꯂꯣꯠꯁ ꯑꯃꯗꯤ ꯖꯤꯂꯤ ꯒꯦꯝꯁꯤꯡꯅꯤ꯫ ꯒꯦꯝꯁꯤꯡ ꯑꯁꯤ ꯁꯥꯟꯅꯕ ꯃꯇꯝꯗ ꯕꯣꯅꯁ ꯌꯥꯝꯅꯃꯛ ꯐꯪꯒꯅꯤ꯫ ꯅꯪꯅ ꯇꯧꯗꯣꯔꯤꯕꯁꯤ ꯑꯦꯞ ꯑꯁꯤ ꯗꯥꯎꯟꯂꯣꯗ ꯇꯧꯗꯨꯅ ꯌꯥꯝꯂꯕ ꯕꯣꯅꯁꯁꯤꯡ ꯀ꯭ꯂꯦꯝ ꯇꯧꯕꯁꯤꯅꯤ꯫ ꯃꯣꯁ ꯄ꯭ꯂꯦ ꯑꯦꯞ ꯑꯁꯤꯕꯨ ꯐꯦꯁꯕꯨꯛꯇ ꯔꯤꯚ꯭ꯌꯨ ꯇꯧꯕꯗ ₹200 ꯐꯪꯒꯅꯤ ꯑꯗꯨꯒ ꯑꯦꯞ ꯑꯁꯤ ꯑꯗꯣꯝꯒꯤ ꯃꯔꯨꯞꯁꯤꯡꯗ ꯔꯤꯐꯔ ꯇꯧꯕ ꯃꯇꯝꯗꯅ ₹1200 ꯐꯪꯒꯗꯧꯔꯤꯕꯅꯤ꯫ ꯃꯣꯁ ꯄ꯭ꯂꯦꯒꯤ ꯈ꯭ꯋꯥꯏ ꯅꯨꯡꯉꯥꯏꯕ ꯑꯃ ꯍꯥꯏꯔꯒꯗꯤ ꯑꯗꯣꯝꯒꯤ ꯋꯤꯅꯤꯡꯁꯤꯡ ꯑꯗꯨ ꯃꯇꯝ ꯑꯃꯍꯦꯛꯇꯗ ꯋꯤꯗ꯭ꯔꯣ ꯇꯧꯕ ꯌꯥꯏ꯫ ꯑꯗꯨꯒ ꯐꯣꯟ ꯄꯦ, ꯒꯨꯒꯜ ꯄꯦ ꯑꯃꯗꯤ ꯑꯄꯥꯝꯕ ꯕꯦꯡꯛ ꯁꯤꯖꯤꯟꯅꯗꯨꯅ ꯗꯤꯄꯣꯖꯤꯠ ꯇꯧꯕꯁꯨ ꯌꯥꯏ꯫ ꯀꯃꯦꯟꯠꯇ ꯄꯤꯟ ꯇꯧꯔꯤꯕ ꯂꯤꯡꯛ ꯑꯁꯤꯗꯒꯤ ꯔꯦꯖꯤꯁꯇꯔ ꯇꯧꯕꯤꯔꯣ ꯑꯗꯨꯒ ꯑꯦꯞ ꯑꯁꯤ ꯗꯥꯎꯟꯂꯣꯗ ꯇꯧꯗꯨꯅ ₹200ꯀꯤ ꯑꯣꯏꯕ ꯕꯣꯅꯁ ꯀ꯭ꯂꯦꯝ ꯇꯧꯕꯤꯌꯨ꯫ ꯐꯣꯔꯦꯁꯠ ꯑꯁꯤ ꯑꯌꯥꯝꯕ ꯃꯇꯝꯗ ꯅꯣꯡ ꯇꯥꯗꯨꯅꯇ ꯂꯩ꯫ ꯃꯔꯝ ꯑꯁꯤꯅꯅꯤ ꯐꯣꯔꯦꯁꯠ ꯑꯁꯤꯒꯤ ꯃꯥꯡꯗ ꯔꯦꯟ ꯍꯥꯞꯇꯨꯅ ꯔꯦꯟ ꯐꯣꯔꯦꯁꯠ ꯍꯥꯏꯔꯤꯕ ꯑꯁꯤ꯫ ꯑꯗꯨꯒ ꯐꯣꯔꯦꯁꯠ ꯑꯁꯤ ꯑꯦꯃꯥꯖꯣꯅꯤꯌꯥ ꯍꯥꯏꯔꯒꯁꯨ ꯈꯪꯅꯩ꯫ ꯎꯃꯪ ꯑꯁꯤꯗ ꯆꯥꯎꯔꯥꯛꯅ ꯎꯄꯥꯝꯕꯤ 3.9 ꯇ꯭ꯔꯤꯂꯤꯌꯟꯃꯨꯛ ꯍꯧꯔꯤ꯫ ꯃꯁꯤꯒꯤ ꯃꯊꯛꯇ ꯎꯃꯪ ꯑꯁꯤꯗ ꯑꯇꯣꯞꯄ ꯂꯤꯐꯤ ꯄ꯭ꯂꯥꯟꯠꯁ ꯌꯥꯝꯅꯃꯛ ꯐꯪꯏ꯫ ꯃꯇꯥꯡ ꯑꯁꯤꯗ ꯌꯥꯝꯅ ꯉꯛꯂꯤꯕ ꯑꯃꯅ ꯎꯃꯪ ꯑꯁꯤꯗ ꯎꯄꯥꯝꯕꯤ ꯑꯃꯗꯤ ꯃꯅꯥ ꯃꯁꯤꯡ ꯀꯨꯡꯅ ꯍꯧꯕꯅ ꯃꯔꯝ ꯑꯣꯏꯔꯒ ꯅꯣꯡ ꯇꯥꯔꯛꯄ ꯃꯇꯝꯗ ꯀꯨꯡꯃꯟꯈꯤꯕꯅ ꯅꯣꯡꯒꯤ ꯏꯁꯤꯡ ꯑꯗꯨꯅ ꯎꯃꯪ ꯑꯁꯤꯒꯤ ꯂꯩꯃꯥꯏꯗ ꯌꯧꯅꯕ ꯍꯣꯠꯅꯕ ꯃꯇꯝꯗ ꯃꯤꯅꯠ 10 ꯍꯦꯟꯅ ꯆꯪꯏ ꯍꯥꯏꯔꯤ꯫ ꯑꯃꯗꯤ ꯅꯣꯡꯁꯥ ꯃꯉꯥꯜ ꯃꯄꯨꯡ ꯐꯥꯅ ꯐꯥꯎꯕ ꯉꯝꯗꯕ ꯃꯔꯝꯅ ꯎꯃꯪ ꯑꯁꯤ ꯑꯌꯨꯛ ꯅꯨꯡꯊꯤꯜꯒꯤ ꯃꯇꯝꯗꯁꯨ ꯃꯝꯗꯨꯅꯇ ꯂꯩ꯫ ꯎꯃꯪ ꯑꯁꯤꯗ ꯃꯥꯂꯦꯝꯒꯤ ꯑꯇꯣꯞꯄ ꯃꯐꯝꯁꯤꯡꯗ ꯐꯪꯗꯕ ꯇꯣꯉꯥꯟ-ꯇꯣꯉꯥꯟꯕ ꯁꯥ-ꯎꯆꯦꯛ ꯑꯃꯗꯤ ꯄꯥꯝꯕꯤꯁꯤꯡꯒꯤ ꯁ꯭ꯄꯦꯁꯤꯁ ꯀꯌꯥꯃꯔꯨꯝ ꯂꯩ꯫ ꯔꯤꯁꯔꯆꯔꯁꯤꯡꯅ ꯍꯥꯏꯕꯒꯤ ꯃꯇꯨꯡ ꯏꯟꯅ ꯎꯃꯪ ꯑꯁꯤꯗ ꯂꯩꯕ ꯁ꯭ꯄꯦꯁꯤꯁ ꯃꯤꯂꯤꯌꯟꯁ ꯀꯌꯥꯗꯤ ꯉꯁꯤꯁꯨ ꯗꯤꯁꯀꯣꯚꯔ ꯇꯧꯕ ꯉꯝꯗ꯭ꯔꯤ꯫ ꯍꯧꯖꯤꯛ ꯐꯥꯎꯕ ꯑꯁꯤꯗ ꯁꯥꯏꯟꯇꯤꯁꯁꯤꯡꯅ ꯄꯥꯝꯕꯤꯒꯤ ꯁ꯭ꯄꯦꯁꯤꯁ 90,000, ꯎꯆꯦꯛ ꯃꯈꯜ 1,300, ꯉꯥ ꯃꯈꯜ 3,000, ꯃꯃꯜ 138, ꯔꯦꯞꯇꯥꯏꯜ 330 ꯑꯃꯗꯤ ꯇꯤꯟ ꯀꯥꯡ ꯃꯈꯜ 2,250,000 ꯍꯦꯟꯅ ꯗꯤꯁꯀꯣꯚꯔ ꯇꯧꯕ ꯉꯝꯈ꯭ꯔꯦ꯫ ꯃꯁꯤꯒꯤ ꯗꯤꯁꯀꯣꯚꯔꯤ ꯃꯌꯥꯝ ꯑꯁꯤꯕꯨ ꯁꯥꯏꯟꯇꯤꯁꯁꯤꯡꯅ ꯑꯆꯧꯕ ꯃꯥꯏꯄꯥꯛꯄ ꯑꯃ ꯑꯣꯏꯅ ꯂꯧꯅꯔꯤ꯫ ꯑꯗꯨꯕꯨ ꯁ꯭ꯄꯦꯁꯤꯁ 3,00,000 ꯍꯦꯟꯕꯗꯤ ꯉꯁꯤꯁꯨ ꯗꯤꯁꯀꯣꯚꯔ ꯇꯧꯕ ꯉꯝꯗ꯭ꯔꯤ꯫ ꯑꯃꯔꯣꯝꯗ ꯑꯦꯃꯥꯖꯣꯟ ꯑꯁꯤ ꯄꯨꯛꯅꯤꯡ ꯍꯨꯅ ꯐꯖꯩ, ꯑꯗꯨꯒ ꯐꯖꯔꯤꯕꯁꯤꯒꯤ ꯃꯊꯛꯇ ꯁꯔꯨꯛ ꯀꯌꯥ ꯍꯦꯟꯒꯠꯅ ꯗꯦꯟꯖꯔꯁ ꯑꯣꯏ꯫ ꯃꯥꯂꯦꯝ ꯑꯁꯤꯗ ꯈ꯭ꯋꯥꯏ ꯇꯝꯊꯤꯕ ꯖꯤꯕ ꯈꯔ ꯃꯐꯝ ꯑꯁꯤꯗ ꯂꯩꯔꯤ꯫ ꯃꯈꯣꯏꯁꯤꯡ ꯑꯗꯨꯒꯤ ꯃꯔꯛꯇ
ख्वाई तमथी हाइनरिबा ग्रीन एनाकोंडा असिसो अमनी हौजिक फाउबगी ओइना डिस्कवर तौखिबा ख्वाइदगी चाउबा लिन ग्रीन एनाकोंडा असिना ओइरी लिन असिना मपुंग फरकपा मतमदा 30 फीट सांगे अदुगा मागे एरोंबा असिना 250 kg नि लिन असिना चाउरा चाउरबा जीव क्यादि लाइनि योटपा ngamदौरिबनी उमंग असे मपुंग फाना खंगद्रिबा मरमना लिन असिगी एक्जेक्ट पॉपुलेशन खंगमा ngamद्रि मालेंगी ओइना ख्वाइदगी तमथिबा अमदि ख्वाइदगी चाउवी हाइनबा जीव यामबदि उमंग असिदा लैरि मसिगी मनुंगदा मालेंगी ख्वाइदगी चाउबा गुम्बीर असिसो मफम असिदा लै उमंग असिदा लैरिबा गुम्बीर असिना गुम्बीरगी मखल अमा ममिंगना काइमेन्स हारिबा गुम्बीर असिगी स्पेसीस असिबो मचिनजाक ओइनबगीदमक हन तौई मखोई मसेलदा फाउबा लेमना थानद्रिबा सिनादि गुम्बीर असि कराइफौ तमथिख्रगे हाइबदु अमुक्तंग खंदना यंगबियु उमंग असि खक्तदा फंगबा अतोपा यामना ngakpa जीबा अमा हारिगदि ग्लास फ्रॉग असिनी उमंग असिदा लैरिबा हंगोई मखल असिदि मानुंगी ऑर्गन सिंग हाइबदि हार्ट लंग्स लिवर अमदि आर्टरीज सिंग याउना लोइना ट्रांसपेरेंट ओइना उबा फंगी अतोपा यामना किनिंगाई ओइबा तिन अमा हारिगदि बुलेट एंड असिनी कक्चेंग असे अतोपा कक्चेंग सिंगा मानदे कक्चेंग असिना चिंगलकपगी चैना असे नोंमैगी बुलेट ना पानबगी चैना दुगा मानरिबनी 6.5 million square kilometer हेना पाक चौबा रेन फॉरेस्ट असिदा 6840 किलोमीटर सांगबा मालेमगी ख्वाइदगी चौबा तुरेल उमंग असिदा चेली उमंग असिदा तारकलिबा नोंगसिंग असि तुरेलदा चेनथरक्तुना पाकलबा महासागरदा मुक तिनखिदौरिबनी मसिगी मथक्ता चौखटलबा ngasiगी मालेम असिगी मरमदा करिसु खंगद्रिबा ngalingaidagi umang asidagi hendokतना लेरकपा ट्राइब मखल खरा मफम असिदा लैरि अतोपा आउटसाइडगी लाकपा लमकोइबदगी हौरगा रिसर्चर सिंग फाउबा मसा ngakthoksanabani haina अटैक तौई Amazon rainforest ngasisu undiscovered species kayagi mayum ama oiri masina mafam asi mapanthongda phajarabasu amoromdadi kiningai oiba mafam ama oiri umang asigi apikpa saruk khara discover tawba ngamkiba targasu umang asigi maramda 90% hena discover tawba ngamdana leiri haina umang asibu study tawriba scientist singna phongdokli lidar season aduna umang asibu yengluba matamda Amazon ge kungna mamlaba umang asigi manungda ngallingai matamda civilization kya lerambagi mami sing uwa fangki umang leptana kokthorokpana maram orega second khudingi football field amagi size oigadaba mafamda horiba upambi sing kokthoi umang asida outsider singna amuk forward thengnadriba amuk forward udriba indigenous tribe lising amagi mathakta ngasisu leiri umang asida tariba nong asige 50% di forest asina masana generate tawjai ख्वाई चौबा तुरेल नि हारिबा Amazon river asidagi Amazon da leiba underground river asina pak paiheli umang asida leina kya kokhan bangamba medicine plant ngasi faubda 25% hena discover tawba ngamkhre video asibu nungaiba targadi adongi marup mapang singda so video asibu share tawbiyo amadi channel asibu so subscribe tawsin biduna pukning thogat piyo ngasi gi oinadi mayambu tk facts na kaina navgi tanja du lawzari